ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯋꯥꯂꯤ ꯅꯨꯄꯤꯁꯤꯡꯒꯤ ꯊꯧꯗꯣꯛ ꯈꯔ ꯄꯨꯟꯅ ꯈꯪꯃꯤꯟꯅꯁꯤ꯫ ꯏꯃꯥꯝ ꯒꯖꯥꯂꯤ ꯔꯍꯃꯇꯨꯜꯂꯥꯍꯤ ꯑꯂꯩꯍꯤꯅ ꯍꯥꯏ, ꯅꯍꯥꯛꯀꯤ ꯃꯉꯛ ꯀꯜꯂꯕ ꯍꯛꯆꯥꯡ ꯑꯗꯨꯅ ꯏꯕꯥꯗꯠ ꯇꯧꯕ ꯉꯝꯗ꯭ꯔꯕꯁꯨ, ꯏꯕꯥꯗꯠꯇ ꯊꯋꯥꯏ ꯊꯥꯗꯣꯛꯄꯗ ꯀꯤꯔꯝꯗ꯭ꯔꯕ ꯃꯤꯁꯛꯁꯤꯡ ꯑꯗꯨꯒꯤ ꯍꯥꯂꯠꯁꯤꯡ ꯑꯁꯤ ꯃꯨꯟꯅ ꯄꯥꯎ ꯑꯃꯁꯨꯡ ꯃꯨꯟꯅ ꯈꯜꯂꯨ꯫ ꯑꯜꯂꯥꯍ ꯋꯥꯂꯥꯁꯤꯡ ꯑꯗꯨꯒꯤ ꯃꯇꯨꯡ ꯏꯟꯖꯕ ꯑꯃꯁꯨꯡ ꯃꯈꯣꯏꯒꯤ ꯖꯃꯥꯠꯇ ꯌꯥꯎꯕꯅ ꯐꯕ꯭ꯔꯥ ꯅꯠꯇ꯭ꯔꯒ ꯐꯠꯇꯕ꯭ꯔꯥ? ꯃꯈꯣꯏꯗꯤ ꯗꯤꯟꯒꯤ ꯃꯔꯝꯗ ꯍꯩꯁꯤꯡꯕ ꯑꯃꯁꯨꯡ ꯑꯥꯈꯤꯔꯠꯀꯤ ꯋꯥꯐꯝꯁꯤꯡꯕꯨ ꯃꯨꯟꯅ ꯈꯪꯕ ꯃꯤꯑꯣꯏ ꯉꯥꯛꯇꯅꯤ꯫ ꯅꯠꯇ꯭ꯔꯒꯅ ꯃꯇꯝ ꯑꯁꯤꯒꯤ ꯖꯥꯍꯤꯜ, ꯒ꯭ꯌꯥꯟ ꯌꯥꯎꯗ꯭ꯔꯕ, ꯗꯤꯟꯗꯒꯤ ꯊꯥꯞꯅ ꯂꯩꯈ꯭ꯔꯕ ꯃꯤꯑꯣꯏꯁꯤꯡꯒꯤ ꯃꯇꯨꯡ ꯏꯟꯕ ꯄꯥꯝꯕ꯭ꯔꯥ? ꯒ꯭ꯌꯥꯟ ꯂꯩꯕ ꯃꯤꯑꯣꯏꯁꯤꯡ ꯑꯗꯨꯒꯤ ꯃꯇꯨꯡ ꯏꯟꯕ ꯊꯥꯗꯣꯛꯇꯨꯅ ꯒ꯭ꯌꯥꯟ ꯌꯥꯎꯗꯕꯁꯤꯡꯒꯤ ꯃꯇꯨꯡ ꯏꯟꯕ ꯍꯥꯏꯕ ꯑꯁꯤ ꯈꯛ ꯇꯧꯒꯅꯨ꯫ ꯃꯈꯣꯏꯁꯤꯡ ꯑꯗꯨꯗꯤ ꯃꯄꯥꯡꯒꯜ ꯃꯊꯧꯅꯥ ꯂꯩꯕ ꯃꯤꯑꯣꯏꯁꯤꯡꯅꯤ꯫ ꯃꯈꯣꯏꯒꯤ ꯃꯇꯨꯡ ꯏꯟꯕ ꯋꯥꯅ ꯊꯣꯛꯀꯅꯤ ꯍꯥꯏꯅ ꯆꯤꯡꯅꯕ ꯄꯣꯛꯂꯕꯗꯤ ꯅꯨꯄꯤ ꯈꯔꯒꯤ ꯍꯥꯂꯠ ꯇꯥꯎ꯫ ꯑꯗꯨꯒ ꯅꯨꯄꯥ ꯑꯃ ꯑꯣꯏꯅ ꯅꯨꯄꯤꯁꯤꯡꯗꯒꯤꯁꯨ ꯍꯟꯊꯕ ꯃꯤꯁꯛ ꯑꯃ ꯑꯣꯏꯗꯅꯕ ꯍꯣꯠꯅꯧ꯫ ꯃꯨꯟꯅ ꯈꯜꯂꯨ, ꯗꯤꯟꯗ ꯅꯨꯄꯤꯁꯤꯡꯒ ꯐꯥꯎꯕ ꯃꯥꯟꯅꯅ ꯆꯠꯄ ꯉꯝꯗ꯭ꯔꯕ ꯅꯨꯄꯥꯁꯤꯡ ꯑꯗꯨ ꯀꯌꯥꯗ ꯇꯣꯜꯂꯕꯅꯣ? ꯋꯥꯂꯤ ꯅꯨꯄꯤꯁꯤꯡꯒꯤ ꯊꯧꯗꯣꯛ ꯈꯔ꯫ ꯍꯖꯔꯠ ꯍꯕꯤꯕꯥ ꯑꯗꯨꯕꯤꯌꯥꯅ ꯑꯦꯁꯥꯒꯤ ꯅꯃꯥꯖ ꯂꯣꯏꯔꯕ ꯃꯇꯨꯡꯗ ꯃꯁꯥ ꯄꯨꯝꯕ ꯀꯨꯞꯁꯤꯜꯂꯒ ꯌꯨꯝꯒꯤ ꯑꯋꯥꯡꯕ ꯃꯐꯝꯗ ꯂꯦꯞꯂꯒ ꯑꯁꯨꯝꯅ ꯗꯨꯋꯥ ꯇꯧꯈꯤ, "ꯌꯥ ꯑꯜꯂꯥꯍ, ꯊꯋꯥꯟꯃꯤꯆꯥꯛꯁꯤꯡ ꯇꯔꯪ ꯇꯔꯪꯅ ꯉꯥꯜꯂꯤ, ꯃꯤꯌꯥꯝꯗꯤ ꯇꯨꯡꯈꯨꯜ ꯇꯥꯟꯅꯈ꯭ꯔꯦ, ꯑꯉꯝ ꯑꯊꯧꯁꯤꯡꯒꯤ ꯊꯣꯡ ꯂꯣꯟꯁꯤꯟꯈ꯭ꯔꯦ, ꯃꯤ ꯈꯨꯗꯤꯡꯃꯛ ꯃꯥꯒꯤ ꯃꯥꯒꯤ ꯑꯄꯥꯝ ꯅꯨꯡꯁꯤꯕꯁꯤꯡ ꯑꯗꯨꯒ ꯂꯣꯏꯅꯅ ꯑꯆꯤꯛꯄ ꯀꯥꯗ ꯂꯩꯅꯈ꯭ꯔꯦ꯫ ꯑꯗꯨꯕꯨ ꯑꯩꯗꯤ ꯅꯍꯥꯛꯀꯤ ꯅꯃꯥꯡꯗ ꯂꯦꯞꯆꯔꯤ꯫" ꯃꯁꯤ ꯍꯥꯏꯔꯒ ꯅꯃꯥꯖ ꯁꯣꯟꯕ ꯍꯧꯈꯤ ꯑꯃꯁꯨꯡ ꯑꯍꯤꯡ ꯆꯨꯞꯄ ꯅꯃꯥꯖ ꯁꯣꯟꯗꯨꯅ ꯂꯦꯟꯈꯤ꯫ ꯅꯣꯡ ꯍꯦꯛ ꯉꯥꯟꯊꯣꯔꯛꯄ ꯃꯇꯝꯗ ꯃꯍꯥꯛꯅ ꯍꯥꯏ, "ꯍꯦ ꯑꯜꯂꯥꯍ, ꯑꯍꯤꯡꯗꯤ ꯍꯧꯈ꯭ꯔꯦ, ꯅꯨꯡꯊꯤꯜꯒꯤ ꯃꯉꯥꯜ ꯐꯥꯎꯔꯛꯂꯦ꯫ ꯑꯩꯒꯤ ꯍꯧꯈ꯭ꯔꯕ ꯑꯍꯤꯡ ꯑꯁꯤ ꯅꯍꯥꯛꯅ ꯀꯕꯨꯜ ꯇꯧꯕꯤꯔꯤꯕ꯭ꯔꯥ ꯅꯠꯇ꯭ꯔꯒ ꯇꯧꯕꯤꯗꯕ꯭ꯔꯥ ꯍꯥꯏꯕ ꯑꯁꯤ ꯈꯪꯖꯅꯤꯡꯏꯗ꯫ ꯀꯔꯤꯒꯨꯝꯕ ꯀꯕꯨꯜ ꯇꯧꯕꯤꯔꯝꯂꯕꯗꯤ ꯑꯩꯍꯥꯛꯀꯤ ꯑꯄꯦꯟꯕ ꯑꯣꯏꯒꯅꯤ, ꯑꯗꯨꯒ ꯀꯔꯤꯒꯨꯝꯕ ꯀꯕꯨꯜ ꯇꯧꯕꯤꯔꯝꯗ꯭ꯔꯒꯅ ꯑꯋꯥꯕ ꯐꯣꯡꯗꯣꯛꯆꯒꯅꯤ꯫ ꯅꯍꯥꯛꯀꯤ ꯏꯖꯠꯀꯤ ꯀꯁꯝ, ꯑꯩꯗꯤ ꯃꯇꯝ ꯈꯨꯗꯤꯡꯃꯛꯇ ꯑꯁꯨꯝꯅ ꯏꯕꯥꯗꯠ ꯇꯧꯗꯨꯅ ꯂꯩꯖꯒꯅꯤ꯫ ꯅꯍꯥꯛꯀꯤ ꯏꯖꯠꯀꯤ ꯀꯁꯝ, ꯀꯔꯤꯒꯨꯝꯕ ꯅꯍꯥꯛꯅ ꯑꯩꯕꯨ ꯅꯍꯥꯛꯀꯤ ꯊꯣꯡꯖꯤꯟꯗꯒꯤ ꯇꯥꯟꯊꯣꯛꯄꯤꯕ ꯇꯥꯔꯕꯁꯨ, ꯅꯍꯥꯛꯀꯤ ꯊꯧꯖꯥꯜ ꯑꯃꯁꯨꯡ ꯀꯣꯛꯄꯤ ꯍꯩꯕ ꯒꯨꯟꯁꯤꯡ ꯑꯗꯨꯒꯤ ꯃꯔꯝꯅ ꯑꯩ ꯅꯍꯥꯛꯀꯤ ꯊꯣꯡꯖꯤꯟꯗꯒꯤ ꯍꯟꯗꯣꯛꯆꯔꯣꯏ꯫" ꯍꯖꯔꯠ ꯑꯖꯔꯥ ꯃꯤꯠ ꯎꯗꯕꯤ ꯅꯨꯄꯤꯅꯤ꯫ ꯑꯍꯤꯡ ꯆꯨꯞꯄ ꯇꯨꯝꯗꯦ꯫ ꯑꯗꯨꯒ ꯁꯍꯔꯤꯒꯤ ꯃꯇꯝꯗ ꯊꯋꯥꯏ ꯆꯥꯛꯅ ꯍꯥꯏ, "ꯌꯥ ꯑꯜꯂꯥꯍ, ꯃꯄꯨ ꯅꯤꯡꯖꯕꯁꯤꯡꯅ ꯅꯍꯥꯛꯀꯤ ꯃꯥꯏꯀꯩꯗ ꯑꯣꯟꯁꯤꯜꯂꯒ ꯑꯍꯤꯡ ꯂꯦꯜꯂꯤ꯫ ꯅꯍꯥꯛꯅ ꯀꯣꯛꯄꯤꯅꯕ ꯑꯃꯅ ꯑꯃꯗꯒꯤ ꯍꯦꯟꯅꯕ ꯍꯣꯠꯅꯔꯤ꯫ ꯍꯦ ꯑꯜꯂꯥꯍ, ꯅꯍꯥꯛꯀꯤ ꯅꯐꯝꯗ ꯅꯤꯖꯔꯤ꯫ ꯅꯍꯥꯛ ꯅꯠꯇꯅ ꯑꯇꯣꯞꯄ ꯀꯅꯥꯒꯤ ꯃꯐꯝꯗ ꯑꯩꯅ ꯅꯤꯖꯗꯦ꯫ ꯑꯩꯅ ꯅꯤꯖꯔꯤꯕꯅꯤ, ꯌꯥ ꯑꯜꯂꯥꯍ, ꯑꯩꯕꯨ ꯅꯍꯥꯛꯀꯤ ꯊꯕꯛꯇ ꯃꯥꯡꯖꯤꯟ ꯊꯥꯈ꯭ꯔꯕ ꯀꯥꯡꯂꯨꯞꯇ ꯆꯜꯍꯟꯕꯤꯌꯨ꯫ ꯈ꯭ꯋꯥꯏꯗꯒꯤ ꯍꯦꯟꯅ ꯋꯥꯡꯕ ꯊꯥꯛꯇ ꯑꯩꯕꯨ ꯌꯧꯍꯟꯕꯤꯌꯨ꯫ ꯅꯍꯥꯛꯀ ꯅꯛꯅꯕ ꯐꯪꯈ꯭ꯔꯕ ꯕꯟꯗꯥꯁꯤꯡ ꯑꯗꯨꯒꯤ ꯊꯥꯛꯇ ꯆꯜꯍꯟꯕꯤꯌꯨ꯫ ꯅꯍꯥꯛꯇꯤ ꯊꯧꯖꯥꯜ ꯍꯩꯕ ꯈꯨꯗꯤꯡꯃꯛꯇꯒꯤ ꯍꯦꯟꯅ ꯊꯧꯖꯥꯜ ꯍꯩꯕ ꯃꯄꯨꯅꯤ꯫ ꯍꯦ ꯆꯥꯟꯕꯤ ꯍꯩꯕ ꯃꯄꯨ, ꯑꯩꯕꯨ ꯆꯥꯟꯕꯤꯌꯨ꯫" ꯃꯁꯤ ꯍꯥꯏꯔꯒ ꯁꯖꯗꯥꯒꯤ ꯍꯥꯂꯠꯇ ꯑꯍꯤꯡ ꯂꯦꯟꯈꯤ꯫ ꯃꯍꯥꯛꯅ ꯀꯞꯄꯒꯤ ꯈꯣꯟꯖꯦꯜ ꯑꯗꯨ ꯃꯤꯌꯥꯝꯅ ꯇꯥꯕ ꯐꯪꯈꯤ꯫ ꯌꯍ꯭ꯌꯥ ꯕꯤꯟ ꯕꯨꯁꯇꯥꯝ ꯔꯍꯃꯇꯨꯜꯂꯥꯍꯤ ꯑꯂꯩꯍꯤꯅ ꯍꯥꯏ, ꯑꯩꯈꯣꯏ ꯍꯖꯔꯠ ꯁꯥꯋꯥꯅꯥ ꯔꯍꯃꯇꯨꯜꯂꯥꯍꯤ ꯑꯂꯩꯍꯥꯒꯤ ꯃꯅꯥꯛꯇ ꯆꯠꯂꯒ ꯃꯍꯥꯛꯅ ꯀꯞꯄ ꯑꯗꯨ ꯍꯦꯛ ꯍꯦꯛ ꯇꯥꯔꯝꯃꯤ꯫ ꯑꯩꯅ ꯑꯩꯒꯤ ꯃꯔꯨꯞ ꯑꯃꯗ ꯍꯥꯏꯈꯤ, "ꯃꯇꯣꯝꯇ ꯂꯩꯕ ꯇꯥꯟꯖꯥꯗ ꯆꯠꯂꯒ ꯃꯍꯥꯛꯅ ꯀꯞꯂꯤꯕ ꯑꯁꯤ ꯈꯔ ꯍꯟꯊꯅꯕ ꯍꯥꯏꯔꯨꯁꯤ꯫" ꯑꯩꯒꯤ ꯃꯔꯨꯞ ꯑꯗꯨꯅ ꯈꯨꯝꯂꯛꯈꯤ, "ꯍꯣꯏ, ꯌꯦꯡꯁꯤ꯫" ꯑꯩꯈꯣꯏ ꯃꯍꯥꯛꯅ ꯃꯇꯣꯝꯇ ꯂꯩꯕ ꯇꯥꯟꯖꯥꯗ ꯆꯠꯂꯝꯃꯤ ꯑꯗꯨꯒ ꯍꯥꯏꯔꯝꯃꯤ, "ꯅꯍꯥꯛꯅ ꯅꯍꯥꯛꯀꯤ ꯅꯁꯥꯒꯤ ꯋꯥꯈꯜ ꯇꯧꯔꯒ ꯀꯞꯄꯒꯤ ꯆꯥꯡ ꯑꯁꯤ ꯈꯔ ꯍꯟꯊꯔꯕꯗꯤ ꯌꯥꯝꯅ ꯐꯒꯅꯤ ꯈꯜꯂꯤ, ꯃꯔꯝꯗꯤ ꯃꯁꯤꯅ ꯍꯛꯆꯥꯡꯒꯤ ꯄꯥꯡꯒꯜ ꯈꯔ ꯑꯣꯏꯒꯅꯤ ꯑꯃꯁꯨꯡ ꯏꯕꯥꯗꯠ ꯀꯨꯏꯅ ꯇꯧꯕ ꯉꯝꯒꯅꯤ꯫" ꯃꯁꯤ ꯇꯥꯕꯗ ꯃꯍꯥꯛꯅ ꯀꯞꯂꯗꯨꯅ ꯍꯥꯏꯔꯛꯈꯤ, "ꯑꯩꯅ ꯅꯤꯡꯖꯔꯤꯕꯗꯤ ꯃꯤꯠꯂꯨꯗ ꯄꯤꯔꯥꯡ ꯃꯔꯤꯛ ꯑꯃ ꯐꯥꯎꯕ ꯂꯩꯇꯕ ꯃꯈꯩ ꯀꯞꯆꯒꯦ ꯍꯥꯏꯕ ꯑꯃ ꯖꯟꯅꯠꯀꯤ ꯊꯣꯡ ꯃꯅꯥꯛꯇ ꯂꯦꯞꯂꯤ꯫" ꯑꯩꯅ ꯃꯈꯣꯏꯗ ꯍꯪꯖꯈꯤ, "ꯊꯣꯡ ꯃꯅꯥꯛꯇ ꯂꯦꯞꯂꯤꯕ ꯑꯁꯤꯕꯨ ꯀꯔꯤ ꯇꯧꯕ ꯌꯥꯎꯔꯕꯅꯣ?" ꯃꯈꯣꯏꯅ ꯈꯨꯝꯂꯛꯏ, "ꯅꯨꯄꯤ ꯑꯃ ꯂꯥꯛꯀꯗꯧꯔꯤ꯫ ꯃꯍꯥꯛ ꯂꯥꯛꯄꯒꯤꯗꯃꯛꯇ ꯖꯟꯅꯠꯄꯨ ꯂꯩꯇꯦꯡ ꯇꯧꯔꯤ, ꯑꯗꯨꯒ ꯃꯌꯥꯝ ꯄꯨꯜꯂꯤꯕ ꯑꯁꯤꯅ ꯃꯍꯥꯛꯄꯨ ꯑꯣꯛꯅꯕꯒꯤꯗꯃꯛꯇꯅꯤ꯫" ꯑꯩꯅ ꯍꯪꯈꯤ, "ꯅꯨꯄꯤ ꯑꯗꯨ ꯀꯅꯥꯅꯣ?" ꯈꯨꯝꯂꯛꯈꯤ, "ꯑꯩꯀꯥ ꯀꯧꯕ ꯈꯨꯡꯒꯪꯗ ꯂꯩꯕꯤ, ꯃꯁꯛ ꯃꯨꯁꯤꯟ ꯃꯨꯕꯤ ꯃꯤꯅꯥꯏ ꯅꯨꯄꯤ ꯑꯃꯅꯤ꯫ ꯃꯍꯥꯛꯀꯤ ꯃꯃꯤꯡ ꯁꯥꯋꯥꯅꯥ ꯀꯧꯏ꯫" ꯑꯩꯅ ꯍꯥꯏꯈꯤ, "ꯈꯨꯗꯥꯒꯤ ꯀꯁꯝ, ꯃꯍꯥꯛꯇꯤ ꯑꯩꯒꯤ ꯍꯦꯛ ꯏꯅꯥꯎꯅꯤ꯫" ꯇꯥꯟꯖꯥ ꯑꯁꯤꯗ ꯑꯩꯅ ꯎꯈꯤ, ꯁꯥꯋꯥꯅꯥ ꯎꯠ ꯑꯃꯣꯝ ꯐꯖꯈ꯭ꯔꯕꯤ ꯑꯃꯗ ꯇꯣꯡꯂꯒ ꯄꯥꯏꯗꯨꯅ ꯂꯥꯛꯏ꯫ ꯑꯩꯅ ꯃꯥꯕꯨ ꯀꯧꯔꯒ ꯍꯥꯏꯈꯤ, "ꯏꯕꯦꯝꯃ ꯁꯥꯋꯥꯅꯥ, ꯅꯪꯒ ꯑꯩꯒ ꯂꯩꯅꯔꯤꯕ ꯃꯔꯤ ꯑꯗꯨ ꯅꯪꯅ ꯍꯦꯟꯅ ꯈꯪꯂꯤꯕꯅꯤ꯫ ꯃꯔꯝ ꯑꯗꯨꯅ ꯅꯍꯥꯛ ꯗꯨꯋꯥ ꯇꯧꯕꯤꯌꯨ, ꯅꯪꯒꯨꯝꯅ ꯑꯩꯁꯨ ꯑꯣꯏꯖꯗꯨꯅ ꯅꯪꯒ ꯂꯣꯏꯅꯅ ꯂꯩꯕ ꯐꯪꯖꯅꯕ꯫" ꯃꯁꯤ ꯇꯥꯕꯗ ꯃꯍꯥꯛꯅ ꯅꯣꯛꯂꯗꯨꯅ ꯍꯥꯏꯔꯛꯈꯤ, "ꯍꯧꯖꯤꯛ ꯅꯍꯥꯛ ꯂꯥꯛꯄꯒꯤ ꯃꯇꯝ ꯋꯥꯠꯂꯤ꯫ ꯑꯗꯨꯝ ꯑꯣꯏꯅꯃꯛ, ꯋꯥꯐꯝ ꯑꯁꯤ ꯃꯨꯟꯅ ꯈꯪꯖꯤꯜꯂꯨ꯫ ꯑꯍꯥꯟꯕꯗ ꯑꯥꯈꯤꯔꯠꯀꯤ ꯋꯥꯈꯜ ꯆꯦꯠꯅ ꯊꯥꯒꯣꯟꯅꯧ, ꯑꯃꯁꯨꯡ ꯑꯜꯂꯥꯍꯕꯨ ꯅꯨꯡꯁꯤꯖꯕ ꯑꯁꯤꯅ ꯊꯃꯣꯏꯒꯤ ꯑꯄꯥꯝꯕ ꯂꯣꯏꯅꯅ ꯅꯨꯡꯁꯤꯕ ꯈꯨꯗꯤꯡꯃꯛꯇꯒꯤ ꯍꯦꯜꯍꯜꯂꯨ꯫ ꯑꯅꯤꯁꯨꯕꯗ, ꯃꯇꯝ ꯈꯨꯗꯤꯡꯃꯛꯇ ꯁꯤꯕꯒꯤ ꯊꯧꯔꯥꯡ ꯇꯧꯗꯨꯅ ꯂꯩꯌꯨ꯫" ꯕꯨꯖꯨꯔꯨꯛ ꯑꯃꯅ ꯍꯥꯏ, "ꯅꯣꯡꯃ ꯑꯩꯍꯥꯛ ꯕꯖꯥꯔꯗ ꯆꯠꯂꯝꯃꯤ꯫ ꯑꯩꯒ ꯂꯣꯏꯅꯅ ꯑꯩꯒꯤ ꯍꯞꯁꯤ ꯃꯤꯅꯥꯏ ꯅꯨꯄꯤ ꯑꯃꯁꯨ ꯆꯠꯂꯝꯃꯤ꯫ ꯑꯩꯅ ꯃꯥꯕꯨ ꯃꯐꯝ ꯑꯃꯗ ꯐꯝꯍꯜꯂꯒ, 'ꯃꯐꯝ ꯑꯁꯤꯗ ꯂꯩꯔꯝꯃꯨ, ꯑꯩ ꯇꯟꯅ ꯍꯜꯂꯛꯀꯦ' ꯍꯥꯏꯔꯝꯃꯤ꯫ ꯑꯩꯅ ꯍꯜꯂꯛꯄ ꯃꯇꯝꯗ ꯃꯍꯥꯛ ꯃꯐꯝ ꯑꯗꯨꯗ ꯂꯩꯔꯝꯗ꯭ꯔꯦ꯫ ꯑꯩ ꯌꯥꯝꯅ ꯁꯥꯎꯅꯤꯡꯂꯝꯃꯤ꯫ ꯁꯥꯎꯅ ꯁꯥꯎꯅ ꯑꯩꯍꯥꯛ ꯌꯨꯝꯗ ꯍꯜꯂꯛꯈꯤ꯫ ꯃꯍꯥꯛꯅ ꯑꯩꯒꯤ ꯑꯁꯥꯎꯕ ꯑꯗꯨ ꯎꯔꯒ ꯍꯥꯏꯔꯛꯈꯤ, 'ꯁꯥꯍꯦꯕ, ꯑꯗꯣꯝꯒꯤ ꯑꯁꯥꯎꯕ ꯑꯗꯨ ꯀꯟꯇ꯭ꯔꯣꯜ ꯇꯧꯕꯤꯌꯨ ꯑꯃꯁꯨꯡ ꯑꯩꯒꯤ ꯋꯥꯍꯩ ꯑꯃꯇꯪ ꯇꯥꯕꯤꯌꯨ, ꯃꯗꯨꯗꯤ ꯁꯥꯍꯦꯕꯅ ꯑꯩꯕꯨ ꯐꯝꯍꯟꯕꯤꯔꯝꯂꯤꯕ ꯃꯐꯝ ꯑꯗꯨꯗ ꯑꯜꯂꯥꯍꯒꯤ ꯃꯃꯤꯡ ꯂꯧꯕ ꯃꯤ ꯑꯃꯠꯇ ꯎꯕ ꯐꯪꯂꯝꯗꯦ꯫ ꯃꯁꯤꯅ ꯃꯔꯝ ꯑꯣꯏꯔꯒ ꯃꯐꯝ ꯑꯗꯨ ꯅꯝꯊꯈꯤꯒꯗ꯭ꯔꯥ ꯍꯥꯏꯕꯒꯤ ꯑꯀꯤꯕ ꯐꯥꯎꯔꯝꯃꯤ꯫ ꯑꯜꯂꯥꯍꯒꯤ ꯖꯤꯀꯔ ꯇꯧꯗꯕ ꯃꯐꯝ ꯑꯗꯨꯗ ꯑꯖꯥꯕ ꯂꯥꯛꯄ ꯍꯥꯏꯕꯁꯤ ꯑꯣꯏꯊꯣꯛꯄ ꯌꯥꯕ ꯋꯥꯐꯝꯅꯤ꯫' ꯃꯥꯒꯤ ꯋꯥ ꯇꯥꯕꯗ ꯑꯩ ꯑꯉꯛꯄ ꯆꯜꯂꯝꯃꯤ꯫ ꯑꯩꯅ ꯃꯉꯣꯟꯗ ꯍꯥꯏꯈꯤ, 'ꯅꯪꯕꯨ ꯑꯩꯅ ꯅꯤꯡꯇꯝꯕ ꯐꯪꯍꯟꯕꯤꯔꯕꯅꯤ꯫' ꯃꯍꯥꯛꯅ ꯍꯥꯏꯔꯛꯈꯤ, 'ꯁꯥꯍꯦꯕ, ꯑꯗꯨꯗꯤ ꯑꯩꯉꯣꯟꯗ ꯑꯐꯕ ꯇꯧꯕꯤꯗ꯭ꯔꯦ꯫' ꯑꯩꯅ ꯍꯪꯈꯤ, 'ꯀꯝꯗꯧꯅꯅꯣ?' ꯃꯍꯥꯛꯅ ꯈꯨꯝꯂꯛꯈꯤ, 'ꯑꯩꯅ ꯃꯤꯅꯥꯏ ꯅꯨꯄꯤ ꯑꯣꯏꯔꯤꯉꯩꯗꯗꯤ ꯗꯕꯜ ꯁꯋꯥꯕ ꯐꯪꯂꯝꯃꯤ꯫' ꯈꯨꯗꯝ ꯑꯣꯏꯅ ꯍꯗꯤꯁꯇ ꯂꯥꯛꯏ, ꯑꯜꯂꯥꯍꯒꯤ ꯌꯥꯊꯪ ꯏꯜꯂꯤꯕ ꯑꯃꯁꯨꯡ ꯃꯥꯒꯤ ꯁꯥꯍꯦꯕꯀꯤ ꯁꯦꯕꯥ ꯇꯧꯔꯤꯕ ꯒꯨꯂꯥꯝ ꯑꯗꯨꯒꯤꯗꯃꯛꯇꯗꯤ ꯗꯕꯜ ꯁꯋꯥꯕꯅꯤ꯫ ꯍꯧꯖꯤꯛꯇꯤ ꯑꯩꯕꯨ ꯅꯤꯡꯇꯝꯕ ꯐꯪꯍꯟꯕꯤꯔꯕꯅꯤꯅ ꯁꯋꯥꯕ ꯑꯃ ꯃꯥꯡꯈ꯭ꯔꯦ꯫ ꯍꯖꯔꯠ ꯈ꯭ꯋꯥꯁ ꯔꯍꯃꯇꯨꯜꯂꯥꯍꯤ ꯑꯂꯩꯍꯤ ꯃꯃꯤꯡ ꯂꯩꯔꯕ ꯕꯨꯖꯨꯔꯨꯛ ꯑꯃꯅꯤ꯫ ꯃꯍꯥꯛꯅ ꯍꯥꯏ, ꯑꯩꯈꯣꯏ ꯍꯖꯔꯠ ꯔꯍꯂꯥ ꯑꯕꯤꯗꯥ ꯔꯍꯃꯇꯨꯜꯂꯥꯍꯒꯤ ꯃꯅꯥꯛꯇ ꯆꯠꯂꯝꯃꯤ꯫ ꯃꯍꯥꯛ ꯔꯣꯖꯥ ꯍꯦꯟꯃꯟꯕꯗꯒꯤ ꯃꯁꯥ ꯑꯗꯨ ꯃꯨꯁꯤꯟꯈꯤꯔꯝꯃꯤ꯫ ꯅꯃꯥꯖ ꯌꯥꯝꯅ ꯁꯣꯟꯕꯗꯒꯤ ꯃꯈꯣꯡ ꯁꯤꯊꯔꯝꯃꯤ꯫ ꯃꯁꯤꯅ ꯃꯔꯝ ꯑꯣꯏꯔꯒ ꯃꯍꯥꯛ ꯂꯦꯞꯇꯨꯅ ꯅꯃꯥꯖ ꯁꯣꯟꯕ ꯉꯝꯂꯝꯗꯦ꯫ ꯐꯝꯅ ꯐꯝꯅ ꯁꯣꯜꯂꯝꯃꯤ꯫ ꯀꯥ ꯍꯦꯟꯅ ꯀꯞꯃꯟꯕꯗꯒꯤ ꯃꯃꯤꯠ ꯇꯥꯡꯈꯤꯔꯝꯃꯤ꯫ ꯑꯩꯈꯣꯏꯅ ꯃꯅꯥꯛꯇ ꯆꯠꯂꯒ ꯑꯜꯂꯥꯍ ꯇꯥꯂꯥꯒꯤ ꯔꯍꯃꯠ ꯑꯃꯁꯨꯡ ꯀꯣꯛꯄꯤꯕ ꯉꯝꯕꯒꯤ ꯃꯇꯥꯡꯗ ꯈꯔ ꯄꯜꯂꯤ꯫ ꯃꯁꯤꯅ ꯃꯔꯝ ꯑꯣꯏꯔꯒ ꯃꯍꯥꯛꯅ ꯇꯧꯔꯤꯕ ꯏꯕꯥꯗꯠ ꯃꯌꯥꯝ ꯑꯗꯨ ꯈꯖꯤꯛꯇ ꯑꯣꯏꯔꯕꯁꯨ ꯍꯟꯊꯒꯗ꯭ꯔꯥ ꯍꯥꯏꯅ ꯈꯜꯂꯨꯏ꯫ ꯑꯗꯨꯕꯨ ꯑꯩꯈꯣꯏꯒꯤ ꯋꯥ ꯇꯥꯔꯒ ꯃꯍꯥꯛꯅ ꯈꯣꯟꯖꯦꯜ ꯋꯥꯡꯅ ꯍꯥꯏꯔꯛꯈꯤ, "ꯑꯩꯅ ꯑꯩꯒꯤ ꯍꯥꯂꯠ ꯈꯪꯖꯩ꯫ ꯅꯍꯥꯛꯅ ꯑꯩꯒꯤ ꯊꯃꯣꯏꯕꯨ ꯗꯥꯛꯐꯝ ꯅꯥꯏꯍꯜꯂꯕꯅꯤ, ꯑꯩꯒꯤ ꯖꯤꯒꯔꯕꯨ ꯃꯆꯦꯠ ꯇꯥꯍꯜꯂꯕꯅꯤ꯫ ꯑꯩꯕꯨ ꯏꯃꯥꯅ ꯄꯣꯛꯄꯤꯔꯝꯗ꯭ꯔꯕꯗꯤ ꯐꯔꯝꯒꯗꯕꯅꯤ"꯫ ꯃꯁꯤ ꯍꯥꯏꯔꯝꯂꯒ ꯅꯃꯥꯖꯒꯤ ꯅꯤꯌꯠ ꯇꯧꯗꯨꯅ ꯂꯦꯞꯈꯤꯔꯝꯃꯤ꯫ ꯃꯁꯤꯇ ꯅꯠꯇꯅ ꯑꯇꯣꯞꯄ ꯊꯧꯗꯣꯛ ꯀꯌꯥꯁꯨ ꯏꯃꯥꯝ ꯒꯖꯥꯂꯤ ꯔꯍꯃꯇꯨꯜꯂꯥꯍ ꯑꯂꯩꯍꯤꯅ ꯅꯨꯄꯤꯁꯤꯡꯒꯤ ꯃꯔꯝꯗ ꯅꯀꯜ ꯇꯧꯔꯤ꯫ ꯃꯁꯤꯒꯤ ꯃꯇꯨꯡꯗ ꯍꯥꯏꯕꯤꯔꯝꯃꯤ, ꯀꯔꯤꯒꯨꯝꯕ ꯅꯈꯣꯏꯅ ꯅꯁꯥꯕꯨ ꯁꯦꯟꯅꯖꯕ ꯃꯤꯁꯛ ꯑꯃ ꯑꯣꯏꯔꯕꯗꯤ, ꯑꯋꯥꯕ ꯀꯌꯥ ꯈꯥꯡꯈ꯭ꯔꯕ ꯅꯨꯄꯥꯁꯤꯡ ꯑꯃꯁꯨꯡ ꯅꯨꯄꯤꯁꯤꯡ ꯑꯁꯤꯒꯤ ꯊꯧꯗꯣꯛꯁꯤꯡꯗ ꯃꯨꯟꯅ ꯈꯟꯊꯕ ꯍꯥꯏꯕ ꯑꯁꯤ ꯇꯉꯥꯏ ꯐꯗꯕꯅꯤ꯫ ꯃꯨꯟꯅ ꯈꯟꯊꯕ ꯑꯁꯤꯅ ꯊꯃꯣꯏꯗ ꯏꯊꯤꯜ ꯑꯃ ꯐꯥꯎꯔꯛꯇꯨꯅ ꯑꯋꯥꯕ ꯈꯥꯡꯕ ꯑꯃꯗꯤ ꯏꯕꯥꯗꯠ ꯌꯥꯝꯅ ꯇꯧꯅꯤꯡꯕꯒꯤ ꯑꯄꯥꯝꯕ ꯄꯣꯛꯀꯅꯤ꯫ ꯑꯗꯨꯒ ꯃꯇꯝ ꯑꯁꯤꯒꯤ ꯃꯤꯑꯣꯏꯁꯤꯡꯒꯤ ꯃꯑꯣꯡ ꯃꯇꯧ ꯌꯦꯡꯂꯨꯒꯅꯨ, ꯃꯔꯝꯗꯤ ꯃꯈꯣꯏꯒꯤ ꯃꯇꯨꯡ ꯏꯜꯂꯨꯕꯗ ꯑꯌꯥꯝꯕꯅ ꯅꯍꯥꯛꯄꯨ ꯑꯜꯂꯥꯍꯗꯒꯤ ꯊꯥꯞꯇꯣꯛꯍꯟꯒꯗꯕ ꯃꯤꯑꯣꯏꯁꯤꯡꯇ ꯑꯣꯏꯅ ꯐꯪꯒꯅꯤ꯫ ꯀꯔꯤꯒꯨꯝꯕ ꯃꯁꯤꯗꯒꯤꯁꯨ ꯍꯦꯟꯅ ꯈꯪꯕꯤꯅꯤꯡꯂꯕꯗꯤ, ꯍꯨꯂꯤꯌꯥꯇꯨꯜ ꯑꯧꯂꯤꯌꯥ ꯀꯧꯕ ꯂꯥꯏꯔꯤꯛ ꯑꯗꯨ ꯄꯥꯕꯤꯌꯨ꯫ ꯃꯗꯨꯗ ꯁꯍꯥꯕꯥ ꯔꯖꯤꯌꯜꯂꯥꯍꯨ ꯑꯟꯍꯨ, ꯇꯥꯕꯤꯟ ꯑꯃꯁꯨꯡ ꯃꯈꯣꯏꯒꯨꯝꯅ ꯇꯨꯡꯗ ꯂꯥꯛꯈꯤꯕ ꯃꯤꯑꯣꯏꯁꯤꯡꯒꯤ ꯍꯥꯂꯠ ꯁꯟꯗꯣꯛꯅ ꯐꯪꯕꯤꯒꯅꯤ꯫ ꯃꯈꯣꯏꯁꯤꯡ ꯑꯗꯨꯒꯤ ꯍꯥꯂꯠ ꯄꯥꯕꯗ ꯁꯣꯏꯗꯅ ꯈꯪꯕꯤꯒꯅꯤ ꯃꯗꯨꯗꯤ ꯑꯗꯣꯝꯁꯨ ꯑꯗꯨꯒ ꯃꯇꯝ ꯑꯁꯤꯒꯤ ꯃꯤꯑꯣꯏꯁꯤꯡ ꯑꯁꯤꯁꯨ ꯗꯤꯟꯗꯒꯤ ꯀꯌꯥ ꯌꯥꯝꯅ ꯊꯥꯞꯇꯣꯛꯂꯕꯅꯣ ꯍꯥꯏꯕ ꯑꯗꯨ꯫ ꯋꯥꯐꯝ ꯑꯃꯅ, ꯀꯔꯤꯒꯨꯝꯕ ꯑꯗꯣꯝꯅ ꯃꯇꯝ ꯑꯁꯤꯒꯤ ꯃꯤꯑꯣꯏꯁꯤꯡꯒꯤ ꯍꯥꯂꯠ ꯌꯦꯡꯂꯒ ꯍꯥꯟꯅꯒꯤ ꯃꯤꯑꯣꯏꯁꯤꯡꯅ ꯏꯕꯥꯗꯠ ꯌꯥꯝꯅ ꯇꯧꯈꯤꯕ ꯑꯗꯨꯗꯤ ꯃꯇꯝ ꯐꯔꯤꯉꯩꯒꯤ ꯋꯥꯅꯤ, ꯍꯧꯖꯤꯛꯇꯤ ꯑꯗꯨꯝꯅꯕꯨ ꯇꯧꯔꯨꯔꯕꯗꯤ ꯑꯉꯥꯎꯕꯅꯤ ꯍꯥꯏꯅꯒꯅꯤ, ꯃꯔꯝ ꯑꯁꯤꯅ ꯃꯤꯌꯥꯝꯅ ꯇꯧꯔꯤꯕ ꯑꯁꯤ ꯑꯩꯁꯨ ꯏꯟꯕ ꯇꯥꯕꯅꯤ, ꯑꯋꯥ ꯑꯅꯥ ꯂꯥꯛꯄ ꯇꯥꯔꯕꯁꯨ ꯑꯄꯨꯟꯕ ꯑꯣꯏꯅ ꯂꯥꯛꯀꯗꯕꯅꯤ, ꯑꯩꯅ ꯐꯅ ꯌꯥꯝꯅ ꯐꯔꯨꯗꯨꯅꯁꯨ ꯑꯩ ꯈꯛꯇ ꯂꯦꯝꯍꯧ ꯍꯥꯏꯕꯗꯤ ꯌꯥꯔꯣꯏ ꯍꯥꯏꯅ ꯈꯜꯂꯕꯗꯤ, ꯋꯥꯈꯜ ꯑꯗꯨꯅ ꯑꯗꯣꯝꯒꯤ ꯊꯃꯣꯏꯕꯨ ꯑꯣꯟꯅꯕ ꯑꯣꯏꯍꯟꯒꯅꯤ꯫ ꯑꯗꯣꯝ ꯍꯦꯛꯇ ꯍꯥꯏꯕꯤꯌꯨ, ꯀꯔꯤꯒꯨꯝꯕ ꯏꯁꯤꯡ ꯏꯆꯥꯎ ꯊꯣꯛꯄꯗꯒꯤ ꯃꯤꯑꯣꯏ ꯀꯌꯥ ꯏꯁꯤꯡꯅ ꯊꯣꯝꯗꯨꯅ ꯄꯨꯕ ꯃꯇꯝꯗ ꯏꯔꯣꯏꯕ ꯍꯩꯕ ꯃꯤꯁꯛ ꯑꯗꯨ ꯅꯠꯇ꯭ꯔꯒ ꯑꯇꯣꯞꯄ ꯎꯄꯥꯏ ꯑꯃꯗꯒꯤ ꯍꯤꯡꯕ ꯌꯥꯕꯒꯤ ꯈꯨꯗꯣꯡꯆꯥꯕ ꯐꯪꯂꯕ ꯃꯤ ꯑꯗꯨꯅ ꯃꯁꯤ ꯏꯇꯣꯝꯇ ꯅꯠꯇꯦ, ꯃꯤꯌꯥꯝꯁꯨ ꯇꯥꯎꯊꯔꯤ ꯍꯥꯏꯗꯨꯅ ꯄꯨꯟꯅ ꯇꯥꯎꯊꯃꯤꯟꯅꯕ ꯇꯥꯔꯕꯗꯤ ꯃꯍꯥꯛꯄꯨ ꯀꯔꯤ ꯍꯥꯏꯅ ꯂꯧꯒꯅꯤ? ꯑꯗꯨꯒ ꯏꯁꯤꯡ ꯏꯆꯥꯎꯒꯤ ꯈꯨꯗꯣꯡꯊꯤꯕ ꯑꯁꯤꯗꯤ ꯉꯥꯏꯍꯥꯛꯇꯒꯤꯅꯤ꯫ ꯂꯥꯏꯕꯛ ꯊꯤꯔꯕꯁꯨ ꯁꯤꯕ ꯈꯛꯇꯅꯤ, ꯃꯁꯤꯗꯒꯤ ꯍꯦꯟꯅꯤꯡꯉꯥꯏ ꯂꯩꯇꯦ꯫ ꯑꯗꯨꯒ ꯑꯥꯈꯤꯔꯠꯀꯤ ꯑꯖꯥꯕꯇꯤ ꯂꯣꯏꯕ ꯅꯥꯏꯗꯕꯅꯤ꯫ ꯃꯁꯤ ꯌꯥꯝꯅ ꯃꯨꯟꯅ ꯈꯟꯊꯐꯝ ꯊꯣꯛꯏ꯫ ꯍꯖꯔꯠ ꯏꯕ꯭ꯔꯥꯍꯤꯝ ꯑꯗꯍꯝꯗ ꯀꯅꯥꯒꯨꯝꯕ ꯑꯃꯅ ꯍꯪꯒꯠꯆꯈꯤ, "ꯑꯗꯣꯝꯅ ꯃꯇꯝ ꯈꯖꯤꯛꯇꯪ ꯀꯥꯏꯊꯣꯛꯄꯤꯔꯕꯗꯤ ꯑꯩꯈꯣꯏ ꯑꯗꯣꯝꯒꯤ ꯅꯥꯛꯇ ꯂꯥꯛꯆꯔꯒ ꯃꯃꯜ ꯌꯥꯝꯂꯕ ꯄꯥꯎꯇꯥꯛ ꯀꯌꯥ ꯇꯥꯕ ꯄꯥꯝꯖꯩ꯫" ꯃꯍꯥꯛꯅ ꯈꯨꯝꯕꯤꯔꯛꯈꯤ, "ꯊꯕꯛ ꯃꯔꯤ ꯑꯩꯒꯤ ꯏꯊꯛꯇ ꯅꯜꯂꯔꯦ꯫ ꯊꯕꯛ ꯑꯁꯤꯗ ꯑꯩ ꯃꯥꯏ ꯑꯣꯟꯁꯤꯜꯂꯤ꯫ ꯃꯁꯤꯗꯒꯤ ꯑꯀꯣꯝꯕ ꯃꯇꯝ ꯍꯦꯛ ꯐꯪꯕꯗ ꯅꯈꯣꯏꯅ ꯍꯥꯏꯔꯤꯕ ꯑꯗꯨ ꯌꯥꯏ꯫ ꯊꯕꯛꯁꯤꯡ ꯑꯗꯨꯗꯤ, ꯑꯍꯥꯟꯕꯗ, ꯊꯋꯥꯏꯒꯤ ꯁꯪꯁꯥꯔꯗ ꯂꯩꯔꯤꯉꯩ ꯃꯇꯝꯗ ꯑꯜꯂꯥꯍꯅ ꯋꯥꯁꯛ ꯂꯧꯕ ꯑꯗꯨꯗ ꯀꯥꯡꯂꯨꯞ ꯑꯅꯤꯕꯨ ꯃꯁꯤꯅ ꯖꯟꯅꯇꯤꯅꯤ ꯑꯗꯨꯒ ꯑꯇꯣꯞꯄ ꯑꯁꯤꯅ ꯗꯣꯖꯈꯤꯅꯤ ꯍꯥꯏꯕꯤꯈꯤ꯫ ꯀꯥꯡꯂꯨꯞ ꯑꯅꯤ ꯑꯗꯨꯒꯤ ꯃꯅꯨꯡꯗ ꯑꯩꯍꯥꯛ ꯀꯔꯝꯕ ꯀꯥꯡꯂꯨꯞꯇ ꯆꯜꯂꯤꯕꯅꯣ ꯍꯥꯏꯕ ꯑꯁꯤꯒꯤ ꯋꯥꯈꯜꯗ ꯂꯨꯞꯇꯨꯅ ꯂꯩꯔꯦ꯫ ꯑꯅꯤꯁꯨꯕꯅ, ꯑꯉꯥꯡꯅ ꯃꯃꯥꯒꯤ ꯄꯨꯛ ꯃꯅꯨꯡꯗ ꯂꯩꯔꯤꯉꯩꯗ ꯐꯔꯤꯁꯇꯥꯅ ꯑꯜꯂꯥꯍ ꯇꯥꯂꯥꯗ ꯍꯪꯈꯤ, "ꯃꯁꯤ ꯑꯐꯕꯒꯤ ꯃꯔꯛꯇ ꯏꯖꯧ ꯍꯥꯏꯕ꯭ꯔꯥ ꯅꯠꯇ꯭ꯔꯒ ꯐꯠꯇꯕꯒꯤ ꯃꯔꯛꯇ?" ꯃꯇꯝ ꯑꯗꯨꯗ ꯑꯩꯍꯥꯛꯀꯤꯗꯃꯛꯇ ꯀꯔꯤ ꯏꯈꯤꯕꯅꯣ ꯍꯥꯏꯕ ꯑꯁꯤ ꯈꯪꯕ ꯉꯝꯗꯦ꯫ ꯑꯍꯨꯝꯁꯨꯕꯅ, ꯐꯔꯤꯁꯇꯥꯅ ꯊꯋꯥꯏ ꯂꯧꯕ ꯃꯇꯝꯗ ꯑꯜꯂꯥꯍꯗ ꯍꯪꯉꯤ, "ꯊꯋꯥꯏ ꯑꯁꯤ ꯃꯨꯁꯜꯃꯥꯟꯁꯤꯡꯒꯤ ꯊꯋꯥꯏ ꯃꯔꯛꯇ ꯊꯝꯖꯧ ꯍꯥꯏꯕ꯭ꯔꯥ ꯅꯠꯇ꯭ꯔꯒ ꯀꯥꯐꯤꯔꯁꯤꯡꯒꯤ ꯃꯔꯛꯇ?" ꯑꯩꯒꯤ ꯊꯋꯥꯏꯒꯤ ꯂꯩꯐꯝ ꯀꯗꯥꯏꯗ ꯑꯣꯏꯍꯟꯕꯤꯒꯗꯧꯔꯤꯕꯅꯣ ꯈꯪꯗ꯭ꯔꯦ꯫ ꯃꯔꯤꯁꯨꯕꯅ, ꯀꯌꯥꯃꯠꯀꯤ ꯅꯨꯃꯤꯠꯇ ꯍꯨꯀꯨꯝ ꯇꯧꯒꯅꯤ꯫ ꯉꯁꯤꯗꯤ ꯃꯔꯥꯜ ꯂꯩꯔꯕ ꯃꯤꯑꯣꯏꯁꯤꯡ ꯍꯥꯏꯕ ꯏꯟꯖꯕꯁꯤꯡꯒꯤ ꯀꯥꯡꯂꯨꯞꯇꯒꯤ ꯇꯣꯉꯥꯟꯅ ꯂꯩꯌꯨ꯫ ꯑꯩ ꯈꯪꯕ ꯉꯝꯗꯦ ꯀꯔꯝꯕ ꯀꯥꯡꯂꯨꯞꯇ ꯆꯟꯒꯗꯧꯔꯤꯕꯅꯣ꯫ ꯍꯥꯏꯈ꯭ꯔꯤꯕ ꯄꯣꯠꯂꯝ ꯃꯔꯤ ꯑꯁꯤꯗꯒꯤ ꯁꯥꯟꯇꯤ ꯐꯪꯂꯕꯗꯤ ꯃꯔꯨꯞ ꯃꯄꯥꯡꯁꯤꯡꯒ ꯆꯥꯅꯤꯡ ꯇꯥꯅ ꯋꯥꯔꯤ ꯁꯥꯅꯕꯒꯤ ꯃꯇꯝ ꯐꯪꯒꯅꯤ꯫ ꯍꯧꯖꯤꯛ ꯍꯧꯖꯤꯛꯇꯤ ꯄꯣꯠꯂꯝ ꯃꯔꯤ ꯑꯁꯤꯗ ꯋꯥꯈꯜ ꯊꯝꯂꯤ꯫ ꯃꯔꯝ ꯑꯁꯤꯅ ꯑꯍꯥꯡꯕ ꯃꯇꯝ ꯂꯩꯖꯗꯦ꯫ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤ ꯑꯁꯤ ꯂꯦꯟꯅꯕ ꯀꯟꯅ ꯍꯣꯠꯅꯃꯤꯟꯅꯁꯤ꯫